ꯑꯍꯥꯟꯕꯗ ꯑꯇꯣꯞꯄ ꯄꯥꯎ ꯑꯃꯅ, ꯇꯤꯚꯤ ꯆꯦꯅꯦꯜ ꯑꯃꯗ ꯏꯔꯥꯡꯁꯤꯒꯤ ꯃꯇꯥꯡꯗ ꯈꯟꯅ ꯅꯩꯅꯕ ꯌꯥꯎꯔꯨꯕꯒꯤꯗꯃꯛ ꯂꯝꯖꯤꯡꯊꯥꯡ ꯍꯥꯎꯀꯤꯞꯀꯤ ꯌꯨꯝꯗ ꯑꯃꯥꯡ ꯑꯇꯥ ꯊꯣꯛꯍꯟꯈꯤꯕꯒꯤꯗꯨ ꯊꯧꯗꯣꯛ ꯑꯗꯨꯕꯨ ꯊꯥꯗꯧ ꯀꯝꯃꯨꯅꯤꯇꯤ ꯏꯟꯇꯔꯅꯦꯁꯅꯦꯜꯅ ꯑꯋꯥꯡꯕ ꯊꯥꯛꯇ ꯌꯥꯅꯤꯡꯗꯕ ꯑꯃꯁꯨꯡ ꯀꯟꯗꯦꯝ ꯇꯧꯔꯛꯂꯤ꯫ ꯑꯇꯣꯞꯄ ꯄꯥꯎ ꯑꯃꯅ, ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯦꯟꯇꯤ ꯏꯟꯗꯤꯌꯟ ꯅꯠꯇꯦ, ꯍꯧꯖꯤꯛ ꯐꯥꯎꯕꯗ ꯀꯨꯀꯤ-ꯖꯧ ꯏꯟꯁꯔꯖꯦꯟꯠꯁꯤꯡꯅ ꯁꯨꯒꯤ ꯒ꯭ꯔꯥꯎꯟ ꯔꯨꯜ ꯚꯥꯏꯑꯣꯂꯦꯠ ꯇꯧꯔꯦ ꯍꯥꯏꯕ ꯍꯣꯝ ꯃꯤꯅꯤꯁꯇꯔꯅ ꯈꯪꯍꯜꯂꯛꯄ ꯂꯩꯇ꯭ꯔꯤ꯫ ꯁ꯭ꯇꯥꯏꯄꯦꯟ ꯐꯪꯗꯕꯅ ꯀꯦꯗꯔꯁꯤꯡꯅ ꯑꯦꯛꯁꯇꯣꯔꯁꯟꯒꯤ ꯊꯕꯛ ꯆꯠꯊꯩ ꯍꯥꯏꯅ ꯀꯦ.ꯑꯦꯟ.ꯑꯣꯒꯤ ꯁ꯭ꯄꯣꯛꯁꯄꯔꯁꯟ ꯁꯩꯂꯦꯟ ꯍꯥꯎꯀꯤꯞꯅ ꯐꯣꯡꯗꯣꯛꯈ꯭ꯔꯦ ꯍꯥꯏꯔꯤ꯫ ꯃꯍꯥꯛꯅ ꯐꯣꯡꯗꯣꯛꯈꯤꯕꯒꯤ ꯃꯇꯨꯡ ꯏꯟꯅ, ꯃꯅꯤꯄꯨꯔꯒꯤ ꯃꯅꯨꯡꯗ ꯏꯟꯗꯤꯌꯟ ꯀꯟꯁꯇꯤꯇ꯭ꯌꯨꯁꯟꯒꯤ ꯃꯈꯥꯗ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯕꯅꯤ꯫ ꯃꯃꯥꯡ ꯆꯍꯤꯒꯤ ꯃꯦ 3ꯒꯤ ꯃꯃꯥꯡꯗꯗꯤ ꯃꯅꯤꯄꯨꯔꯒꯤ ꯃꯅꯨꯡꯗ ꯑꯣꯇꯣꯅꯣꯃꯁ ꯇꯦꯔꯤꯇꯣꯔꯤꯌꯦꯜ ꯀꯥꯎꯟꯁꯤꯜ ꯗꯤꯃꯥꯟ ꯇꯧꯔꯝꯕꯅꯤ꯫ ꯑꯗꯨꯕꯨ ꯃꯦ 3ꯒꯤ ꯃꯇꯨꯡꯗꯒꯤꯗꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯂꯥꯛꯈꯤꯕꯅꯤ꯫ ꯃꯈꯣꯏꯒꯤ ꯑꯦꯝ.ꯑꯦꯜ.ꯑꯦꯁꯤꯡꯅꯁꯨ ꯍꯣꯝ ꯃꯤꯅꯤꯁꯇ꯭ꯔꯤꯗ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯄꯤꯅꯕ ꯇꯛꯁꯤꯟꯕ ꯂꯩꯈ꯭ꯔꯕꯅꯤ꯫ ꯗꯤꯜꯂꯤꯒꯨꯝꯕ ꯃꯈꯣꯏꯒꯤ ꯑꯣꯏꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯑꯃ ꯗꯤꯃꯥꯟ ꯇꯧꯕꯅꯤ꯫ ꯍꯟꯗꯛ ꯍꯣꯝ ꯃꯤꯅꯤꯁꯇ꯭ꯔꯤꯅ ꯁꯨꯒꯤ ꯒ꯭ꯔꯥꯎꯟ ꯔꯨꯜ ꯔꯤꯚ꯭ꯌꯨ ꯇꯧꯈꯤꯕ ꯑꯗꯨꯒꯤ ꯃꯇꯥꯡꯗ ꯃꯈꯣꯏꯗ ꯀꯔꯤꯒꯨꯝꯕ ꯑꯃꯠꯇ ꯈꯪꯍꯜꯂꯛꯄ ꯂꯩꯇ꯭ꯔꯤ꯫ ꯀꯦ.ꯑꯦꯟ.ꯑꯣ ꯑꯃꯁꯨꯡ ꯌꯨ.ꯄꯤ.ꯑꯦꯐꯀꯤ ꯑꯣꯏꯅ ꯗꯦꯖꯤꯒꯅꯦꯇꯦꯗ ꯀꯦꯝꯞ ꯄꯨꯟꯅ 14 ꯑꯗꯨꯒ ꯀꯦꯗꯔ 2,200 ꯂꯩ꯫ ꯃꯈꯣꯏꯒꯤ ꯈꯨꯠꯂꯥꯏ ꯑꯌꯥꯝꯕ ꯑꯣꯇꯣꯃꯦꯇꯤꯛ ꯋꯦꯄꯟꯁꯤꯡꯅꯤ꯫ ꯁꯦꯟꯇꯔꯒꯤ ꯃꯥꯏꯀꯩꯗꯒꯤ ꯃꯈꯥ ꯇꯥꯅ ꯋꯥꯔꯤ ꯁꯥꯟꯅꯕ ꯄꯥꯝꯕꯗꯒꯤ ꯁꯨ ꯑꯦꯛꯁꯇꯦꯟ ꯇꯧꯈꯤꯕꯅꯤ꯫ ꯑꯗꯨꯕꯨ ꯁꯨ ꯑꯦꯛꯁꯇꯦꯟ ꯇꯧꯅꯕ ꯇ꯭ꯔꯥꯏꯄꯥꯔꯇꯥꯏꯠ ꯇꯣꯛ ꯆꯠꯊꯈꯤꯕ ꯑꯗꯨꯗ ꯁ꯭ꯇꯦꯠ ꯒꯣꯚꯔꯟꯃꯦꯟꯠꯀꯤ ꯃꯥꯏꯀꯩꯗꯒꯤ ꯃꯤꯍꯨꯠ ꯊꯥꯔꯛꯇꯦ꯫ ꯄꯤꯁ ꯇꯣꯛ ꯑꯁꯤꯗ ꯁ꯭ꯇꯦꯠꯁꯨ ꯄꯥꯔꯇꯤ ꯑꯃ ꯑꯣꯏꯕꯅ ꯍꯣꯝ ꯃꯤꯅꯤꯁꯇ꯭ꯔꯤꯅ ꯄꯤꯁ ꯑꯃꯁꯨꯡ ꯁꯨꯒꯤ ꯋꯥꯐꯝ ꯄꯨꯈꯠꯂꯛꯄꯗ ꯁ꯭ꯇꯦꯠꯅ ꯃꯗꯨꯒꯤ ꯃꯥꯌꯣꯛꯇ ꯂꯩꯐꯝ ꯊꯣꯛꯇꯦ꯫ ꯏꯔꯥꯡ ꯃꯅꯨꯡꯗ ꯆꯤꯡꯗ ꯄꯨꯂꯤꯁ ꯑꯥꯔꯃꯤꯗꯒꯤ ꯅꯣꯡꯃꯩ ꯂꯥꯛꯈꯤ ꯍꯥꯏꯕꯁꯤ ꯆꯨꯝꯃꯤ, ꯑꯗꯨꯕꯨ ꯚꯦꯂꯤꯒ ꯌꯦꯡꯅꯔꯨꯕꯗ ꯃꯁꯤꯡ ꯌꯥꯝꯗꯦ꯫ ꯀꯦꯗꯔꯁꯤꯡ ꯊꯥꯒꯤ ꯁ꯭ꯇꯥꯏꯄꯦꯟ ꯐꯪꯗꯕꯒꯤ ꯃꯊꯛꯇ ꯀꯦꯗꯔꯁꯤꯡ ꯅꯨꯄꯤ ꯑꯉꯥꯡ ꯂꯩ꯫ ꯃꯁꯤꯅ ꯃꯈꯣꯏꯒꯤ ꯀ꯭ꯋꯥ ꯆꯥꯅꯕ ꯑꯃꯁꯨꯡ ꯆꯨꯔꯨꯞ ꯊꯛꯅꯕ ꯅꯝꯍꯥꯗꯨꯅ ꯁꯦꯜ ꯈꯥꯏꯕ ꯌꯥꯎꯏ ꯍꯥꯏꯈꯤꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯟꯗꯝ ꯄꯥꯎꯆꯦꯗꯒꯤ ꯂꯧꯈꯠꯆꯔꯒ, ꯍꯌꯦꯡꯗꯒꯤ ꯄꯦꯇ꯭ꯔꯣꯜ ꯄꯝꯞꯁꯤꯡꯗ ꯄꯨꯂꯤꯁ ꯊꯝꯂꯒꯅꯤ, ꯊꯥꯎ ꯌꯦꯜꯂꯝꯗꯕꯁꯤꯡ ꯂꯤꯒꯦꯜ ꯑꯦꯛꯁꯟ ꯂꯧꯒꯅꯤ, ꯑꯦꯜ ꯁꯨꯁꯤꯟꯗ꯭ꯔꯣ꯫ ꯍꯌꯦꯡꯗꯒꯤ ꯄꯦꯇ꯭ꯔꯣꯜ ꯄꯝꯞꯁꯤꯡꯗ ꯄꯨꯂꯤꯁ ꯑꯃꯗꯤ ꯐꯨꯗ ꯑꯦꯟ ꯁꯤꯚꯤꯜ ꯁꯄ꯭ꯂꯥꯏꯒꯤ ꯃꯤꯑꯣꯏꯁꯤꯡ ꯊꯝꯂꯒꯅꯤ꯫ ꯊꯥꯎ ꯂꯧꯈ꯭ꯔꯒ ꯌꯦꯜꯂꯝꯗꯕ ꯄꯝꯞꯁꯤꯡꯒꯤ ꯃꯊꯛꯇ ꯂꯤꯒꯦꯜ ꯑꯦꯛꯁꯟ ꯂꯧꯒꯅꯤ꯫ ꯊꯥꯎꯒꯤ ꯑꯋꯥꯠꯄ ꯂꯩꯇꯦ, ꯈꯨꯠꯁꯦꯝꯒꯤ ꯑꯋꯥꯠꯄ ꯂꯩꯅꯕ ꯍꯣꯠꯅꯕꯤꯒꯅꯨ꯫ ꯁꯦꯜ ꯈꯥꯏꯕ ꯌꯥꯎꯅ ꯀꯥ ꯍꯦꯟꯕ ꯊꯧꯑꯣꯡꯁꯤꯡ ꯆꯠꯊꯗꯨꯅ ꯄꯝꯁꯤꯡꯗ ꯑꯌꯦꯠ ꯑꯄꯟ ꯄꯤꯕꯤꯒꯅꯨ ꯍꯥꯏꯅ Consumers Affairs, Food and Public Distribution, CAF&PD Minister Leishangthem ꯁꯨꯁꯤꯟꯗ꯭ꯔꯣ ꯃꯩꯇꯩꯅ ꯐꯣꯡꯗꯣꯔꯛꯂꯤ꯫ ꯈꯨꯔꯥꯏ ꯂꯝꯂꯣꯡ ꯇꯤꯟꯁꯤꯠ ꯂꯝꯕꯤꯗ ꯂꯩꯕ ꯃꯤꯅꯤꯁꯇꯔ ꯑꯁꯤꯒꯤ ꯌꯨꯝꯗ ꯉꯁꯤ ꯄꯥꯎꯃꯤꯁꯤꯡꯒ ꯎꯅꯕ ꯑꯃꯗ ꯑꯦꯜ ꯁꯨꯁꯤꯟꯗ꯭ꯔꯣꯅ ꯐꯣꯡꯗꯣꯛꯈꯤꯕꯗ, ꯁ꯭ꯇꯦꯠ ꯑꯁꯤꯒꯤ ꯑꯣꯏꯅ ꯅꯣꯡꯃꯗ ꯃꯊꯧ ꯇꯥꯕ ꯄꯦꯇ꯭ꯔꯣꯂꯤꯌꯝꯒꯤ ꯆꯥꯡ ꯑꯁꯤ ꯀꯤꯂꯣꯂꯤꯇꯔ 298ꯅꯤ꯫ ꯊꯥ ꯑꯁꯤꯒꯤ 22ꯗ ꯄꯨꯟꯅ KL 260, ꯊꯥ ꯑꯁꯤꯒꯤ 23ꯗ KL 326, ꯊꯥ ꯑꯁꯤꯒꯤ 24ꯗ KL 325, ꯊꯥ ꯑꯁꯤꯒꯤ 25ꯗ KL 275 ꯑꯃꯗꯤ ꯉꯁꯤꯒꯤ ꯑꯣꯏꯅ KL 300ꯂꯣꯝ ꯄꯝꯁꯤꯡꯗ ꯄꯤꯈꯤ꯫ ꯗꯤꯄꯥꯔꯠꯃꯦꯟꯠꯀꯤ ꯃꯥꯏꯀꯩꯗꯒꯤꯗꯤ ꯊꯥꯎꯒꯤ ꯑꯋꯥꯠꯄ ꯂꯩꯇꯦ, ꯈꯨꯠꯁꯦꯝꯒꯤ ꯑꯋꯥꯠꯄ ꯂꯩꯅꯕ ꯍꯣꯠꯅꯕꯤꯒꯅꯨ꯫ ꯁ꯭ꯇꯦꯠ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯄꯝꯁꯤꯡꯗꯒꯤ ꯊꯥꯎ ꯍꯥꯜꯂꯒ ꯁꯦꯜ ꯄꯤꯗꯕ ꯑꯃꯗꯤ ꯀꯥ ꯍꯦꯟꯕ ꯊꯧꯑꯣꯡ ꯀꯌꯥ ꯆꯠꯊꯕꯅ ꯄꯝꯁꯤꯡꯅ ꯍꯥꯡꯅꯤꯡꯕ ꯐꯥꯎꯍꯟꯗꯕꯒꯤ ꯐꯤꯕꯝꯗ ꯂꯥꯛꯂꯤ꯫ ꯃꯔꯝ ꯑꯁꯤꯅ ꯌꯥꯔꯤꯕ ꯃꯈꯩ ꯁꯦꯜ ꯈꯥꯏꯕ ꯌꯥꯎꯅ ꯀꯥ ꯍꯦꯟꯕ ꯊꯧꯑꯣꯡꯁꯤꯡ ꯆꯠꯊꯗꯨꯅ ꯄꯝꯁꯤꯡꯗ ꯑꯌꯦꯠ ꯑꯄꯟ ꯄꯤꯕ ꯂꯦꯞꯄꯤꯌꯨ ꯍꯥꯏꯈꯤ꯫ ꯃꯍꯥꯛꯅ ꯃꯈꯥ ꯇꯥꯔꯗꯨꯅ ꯃꯤꯌꯥꯝꯗ ꯃꯄꯨꯡ ꯐꯥꯅ ꯊꯥꯎ ꯐꯪꯍꯟꯕ ꯉꯝꯅꯕ ꯍꯌꯦꯡꯗꯒꯤ ꯄꯦꯇ꯭ꯔꯣꯜ ꯄꯝꯁꯤꯡꯗ ꯄꯨꯂꯤꯁ ꯑꯃꯗꯤ ꯐꯨꯗ ꯑꯦꯟ ꯁꯤꯚꯤꯜ ꯁꯄ꯭ꯂꯥꯏꯒꯤ ꯃꯤꯑꯣꯏꯁꯤꯡ ꯊꯝꯂꯒꯅꯤ꯫ ꯊꯥꯎ ꯂꯧꯈ꯭ꯔꯒ ꯌꯦꯜꯂꯝꯗꯕ ꯑꯃꯗꯤ ꯌꯦꯜꯂꯨ ꯌꯥꯗꯕ ꯄꯝꯁꯤꯡꯒꯤ ꯃꯊꯛꯇ ꯂꯤꯒꯦꯜ ꯑꯦꯛꯁꯟ ꯂꯧꯈꯠꯂꯒꯅꯤ꯫ ꯗꯤꯄꯥꯔꯠꯃꯦꯟꯠꯀꯤ ꯃꯥꯏꯀꯩꯗꯒꯤꯁꯨ ꯉꯁꯤꯗꯒꯤ ꯊꯥꯎ ꯄꯤꯈꯤꯕ ꯄꯝꯁꯤꯡꯒꯤ ꯂꯤꯁ꯭ꯠ ꯑꯗꯨ ꯃꯤꯗꯤꯌꯥꯗ ꯅꯨꯡꯇꯤꯒꯤ ꯊꯥꯗꯣꯛꯄ ꯍꯧꯔꯒꯅꯤ꯫ ꯍꯌꯦꯡꯗꯒꯤ ꯄꯨꯂꯤꯁ ꯊꯝꯗꯨꯅ ꯄꯝꯁꯤꯡ ꯍꯥꯡꯍꯟꯗꯨꯅ ꯃꯤꯌꯥꯝꯗ ꯃꯄꯨꯡ ꯐꯥꯅ ꯊꯥꯎ ꯐꯪꯍꯜꯂꯒꯅꯤ꯫ ꯃꯤꯌꯥꯝꯅꯁꯨ ꯃꯁꯤꯗ ꯄꯦꯅꯤꯛ ꯕꯥꯏꯌꯤꯡ ꯌꯥꯔꯤꯕ ꯃꯈꯩ ꯇꯧꯕꯤꯒꯅꯨ ꯍꯥꯏꯈꯤ꯫ ꯑꯃꯔꯣꯝꯗ, ꯁ꯭ꯇꯦꯠ ꯑꯁꯤꯒꯤ ꯃꯤꯌꯥꯝꯅ ꯆꯥꯛꯊꯣꯡ ꯒ꯭ꯌꯥꯁ ꯐꯪꯗꯕꯒꯤ ꯑꯋꯥꯕ ꯃꯥꯌꯣꯛꯅꯔꯤꯕꯁꯤꯒꯤ ꯃꯇꯥꯡꯗ ꯃꯤꯅꯤꯁꯇꯔꯅ ꯐꯣꯡꯗꯣꯛꯈꯤꯕꯗ, ꯀꯃꯔꯁꯤꯌꯦꯜ ꯒ꯭ꯌꯥꯁ ꯁꯤꯖꯤꯟꯅꯒꯗꯕ ꯃꯤꯑꯣꯏꯁꯤꯡꯅ ꯗꯣꯃꯦꯁꯇꯤꯛ ꯒ꯭ꯌꯥꯁ ꯁꯤꯖꯤꯟꯅꯗ꯭ꯔꯕꯗꯤ ꯈꯨꯗꯣꯡꯆꯥꯗꯕ ꯃꯥꯌꯣꯛꯅꯔꯤꯕꯁꯤ ꯈꯔ ꯃꯈꯩ ꯀꯣꯛꯍꯟꯕ ꯉꯝꯒꯅꯤ ꯊꯥꯖꯩ꯫ ꯗꯤꯄꯥꯔꯠꯃꯦꯟꯠꯀꯤ ꯃꯥꯏꯀꯩꯗꯒꯤꯁꯨ ꯀꯃꯔꯁꯤꯌꯦꯜ ꯒ꯭ꯌꯥꯁ ꯃꯊꯧ ꯇꯥꯕ ꯃꯤꯑꯣꯏꯁꯤꯡꯅ ꯗꯣꯃꯦꯁꯇꯤꯛ ꯒ꯭ꯌꯥꯁ ꯁꯤꯖꯤꯟꯅꯗꯅꯕ ꯆꯌꯣꯜ ꯑꯃꯒꯤ ꯃꯇꯝ ꯊꯥꯈꯤꯕꯁꯨ ꯂꯩꯔꯕꯅꯤ꯫ ꯏꯝꯐꯥꯜ ꯖꯤꯔꯤꯕꯥꯝ ꯂꯝꯕꯤ ꯑꯁꯤ ꯄꯥꯛꯊꯣꯛꯅꯕ ꯁꯦꯝꯕꯒꯤ ꯊꯕꯛ ꯄꯥꯏꯈꯠꯄ ꯑꯃꯗꯤ ꯅꯣꯡ ꯂꯦꯞꯇꯅ ꯇꯥꯕꯅ ꯒꯥꯔꯤ ꯆꯠꯄꯗ ꯈꯨꯗꯣꯡꯆꯥꯗꯕ ꯀꯌꯥ ꯃꯥꯌꯣꯛꯅꯕꯅꯤ꯫ ꯍꯥꯟꯅ ꯂꯝꯕꯤ ꯑꯁꯤꯗ ꯊꯥ ꯑꯃꯗ ꯒ꯭ꯌꯥꯁꯀꯤ ꯒꯥꯔꯤ ꯀꯟꯚꯣꯏ 27ꯂꯣꯝ ꯆꯪꯂꯛꯂꯝꯕ ꯑꯗꯨ ꯍꯧꯖꯤꯛꯇꯤ ꯒꯥꯔꯤ 14, 15ꯔꯣꯝ ꯐꯥꯎꯕ ꯌꯧꯕ ꯉꯝꯗꯕꯒꯤ ꯐꯤꯕꯝꯗ ꯂꯩꯔꯤ꯫ ꯑꯋꯥꯕ ꯑꯁꯤ ꯃꯇꯝ ꯈꯔ ꯃꯤꯌꯥꯝ ꯄꯨꯟꯅ ꯊꯦꯡꯅꯃꯤꯟꯅꯕ ꯆꯪꯏ꯫ ꯑꯗꯨꯕꯨ ꯂꯝꯕꯤ ꯁꯦꯝꯕ ꯑꯁꯤ ꯑꯊꯨꯕꯗ ꯂꯣꯏꯁꯤꯟꯕꯒ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯀꯣꯛꯂꯒꯅꯤ ꯍꯥꯏꯈꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯁ꯭ꯇꯦꯠꯁꯤꯒꯤ ꯂꯨꯆꯤꯡꯕꯁꯤꯡꯅ ST ꯗꯤꯃꯥꯟꯒꯤ ꯋꯥꯐꯝ ꯇꯥꯕꯤꯗ꯭ꯔꯕꯅꯤꯅ ꯁꯦꯟꯇꯔꯒꯤ ꯂꯩꯉꯥꯛ ꯃꯄꯨꯁꯤꯡꯗ ꯂꯣꯕꯤ ꯇꯧꯕ ꯆꯠꯂꯒꯅꯤ꯫ MMTU ꯔꯤꯀꯃꯦꯟꯗꯦꯁꯟ ꯊꯥꯗꯕꯒ ꯃꯔꯤ ꯂꯩꯅꯅ ꯑꯣꯊꯣꯔꯤꯇꯤꯁꯤꯡꯗ ꯂꯤꯒꯦꯜ ꯅꯣꯇꯤꯁ ꯊꯥꯈ꯭ꯔꯦ꯫ ꯃꯈꯣꯏꯒꯤ ꯄꯥꯎꯈꯨꯝ ꯃꯇꯨꯡ ꯏꯟꯅ ꯀꯟꯇꯦꯝ ꯑꯣꯐ ꯀꯣꯔꯠꯀꯤ ꯄ꯭ꯔꯣꯁꯤꯗꯨꯔꯁꯨ ꯃꯈꯥ ꯆꯠꯊꯅꯕ ꯁꯦꯝ ꯁꯥꯕ ꯂꯣꯏꯔꯦ꯫ ꯁ꯭ꯇꯦꯠꯁꯤꯒꯤ ꯂꯨꯆꯤꯡꯕꯁꯤꯡꯅ ST ꯗꯤꯃꯥꯟꯒꯤ ꯋꯥꯐꯝ ꯇꯥꯕꯤꯗ꯭ꯔꯕꯅꯤꯅ ꯁꯦꯟꯇꯔꯒꯤ ꯂꯩꯉꯥꯛ ꯃꯄꯨꯁꯤꯡꯗ ꯂꯣꯕꯤ ꯇꯧꯕ ꯆꯠꯅꯕ ꯂꯦꯞꯅꯔꯦ ꯍꯥꯏꯅ ꯃꯤꯇꯩ ꯃꯩꯇꯩ ꯇ꯭ꯔꯥꯏꯕ ꯌꯨꯅꯤꯌꯟ, MMTUꯒꯤ ꯆꯦꯔꯣꯜ ꯑꯃꯅ ꯐꯣꯡꯗꯣꯔꯛꯂꯤ꯫ ꯂꯨꯞ ꯑꯁꯤꯒꯤ ꯁꯦꯀ꯭ꯔꯦꯇꯔꯤ ꯃꯨꯇꯨꯝ ꯁꯨꯔꯝꯅꯤꯅ ꯊꯥꯗꯣꯔꯛꯄ ꯆꯦꯔꯣꯜ ꯑꯃꯅ ꯍꯥꯏ, ꯆꯍꯤ ꯆꯍꯤ ꯀꯌꯥ ꯃꯅꯤꯄꯨꯔ ꯃꯤꯌꯥꯝꯅ ꯇꯥꯟꯗꯨꯅ ꯂꯥꯛꯄ ꯃꯤꯇꯩ ꯃꯩꯇꯩꯕꯨ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 342 ꯀ꯭ꯂꯣꯖ 1ꯒꯤ ꯃꯅꯨꯡ ꯆꯟꯅ ꯁꯦꯗꯨꯜ ꯂꯤꯁꯇ ꯆꯟꯅꯅꯕ ꯍꯥꯏꯗꯨꯅ ꯇꯛꯅꯗꯨꯅ ꯂꯥꯛꯂꯤꯕ ꯑꯁꯤ ꯉꯁꯤ ꯄꯥꯜꯂꯤꯕ ꯑꯃꯗꯤ ꯃꯃꯥꯡꯗ ꯄꯥꯜꯂꯝꯕ ꯂꯩꯉꯥꯛ ꯄꯨꯝꯅꯃꯛꯅ ꯊꯧꯁꯥꯗꯅ ꯂꯥꯛꯂꯤ꯫ ꯃꯤꯑꯣꯏ ꯂꯥꯈ ꯀꯌꯥ ꯑꯃꯅ ꯂꯝꯖꯥꯎ ꯁꯛꯇ ꯊꯣꯛꯇꯨꯅ ꯇꯥꯜꯂꯤꯕ ꯗꯤꯃꯥꯟ ꯑꯁꯤ ꯄꯤꯕꯤꯌꯨ ꯍꯥꯏꯗꯨꯅ ꯈꯣꯡꯆꯠ ꯀꯌꯥ ꯆꯠꯈ꯭ꯔꯦ꯫ ꯂꯣꯏꯅꯅ ꯂꯩꯀꯥꯏ ꯈꯨꯗꯤꯡ ꯃꯤꯐꯝ ꯐꯝꯗꯨꯅ ꯗꯤꯃꯥꯟ ꯑꯁꯤ ꯁꯧꯒꯠꯄ ꯁꯨꯠꯈ꯭ꯔꯦ꯫ ꯃꯁꯤꯒꯤ ꯃꯊꯛꯇ ꯃꯃꯥꯡ ꯆꯍꯤ ꯏꯪ 2023ꯒꯤ ꯅꯕꯦꯝꯕꯔ 20ꯗꯒꯤ ꯍꯧꯗꯨꯅ ꯗꯤꯁꯦꯝꯕꯔ 30 ꯐꯥꯎꯕ ꯆꯠꯊꯈꯤꯕ ꯃꯥꯁ ꯃꯤꯁ ꯀꯣꯜ ꯀꯦꯝꯄꯦꯟꯗ ꯃꯤꯑꯣꯏ ꯂꯥꯈ 9ꯒꯤ ꯃꯌꯥꯗ ꯁꯔꯨꯛ ꯌꯥꯗꯨꯅ ꯇꯥꯜꯂꯤꯕ ꯗꯤꯃꯥꯟ ꯑꯁꯤ ꯐꯪꯐꯝ ꯊꯣꯛꯄꯅꯤ, ꯍꯛꯅꯤ꯫ ꯂꯣꯏꯅꯅ ꯃꯁꯤ ꯁ꯭ꯇꯦꯠ ꯑꯃꯗꯤ ꯁꯦꯟꯇ꯭ꯔꯦꯜ ꯒꯣꯚꯔꯟꯃꯦꯟꯠꯅ ꯄꯥꯊꯕ ꯇꯧꯗꯅ ꯐꯪꯐꯝ ꯊꯣꯛꯏ ꯍꯥꯏꯅ ꯃꯤꯌꯥꯝ ꯍꯨꯞꯅ ꯑꯃꯠꯇ ꯑꯣꯏꯅ ꯌꯥꯅꯕꯒꯤ ꯈꯨꯗꯝ ꯆꯞ ꯆꯥꯅ ꯎꯠꯈ꯭ꯔꯦ꯫ ꯑꯗꯨꯕꯨ ꯂꯥꯏꯕꯛ ꯊꯤꯕꯗꯤ ꯉꯁꯤ ꯐꯥꯎꯕ ꯇꯥꯜꯂꯤꯕ ꯗꯤꯃꯥꯟ ꯑꯁꯤ ꯄꯤꯕꯤꯕꯗꯤ ꯂꯥꯏꯔꯗꯅ ꯂꯨꯆꯤꯡꯕ ꯑꯃꯠꯇ ꯅꯥꯈꯩ ꯁꯦꯡꯕ ꯐꯤꯔꯦꯞ ꯂꯧꯕ ꯂꯩꯇ꯭ꯔꯤ꯫ ꯃꯤꯌꯥꯝꯅ ꯈꯣꯡꯖꯪ ꯀꯌꯥ ꯆꯪꯁꯤꯜꯂꯕꯁꯨ ꯂꯩꯉꯥꯛꯅ ꯊꯧꯁꯥꯗꯕꯒꯤ ꯃꯑꯣꯡ ꯃꯇꯧ ꯀꯌꯥ ꯎꯖꯕꯗꯒꯤ ꯃꯤꯇꯩ ꯃꯩꯇꯩ ꯇ꯭ꯔꯥꯏꯕ ꯌꯨꯅꯤꯌꯟꯅ ꯃꯃꯥꯡ ꯆꯍꯤ ꯏꯪ 2023ꯗ ꯖꯨꯗꯤꯁꯔꯤꯗ ꯊꯥꯖꯕ ꯊꯝꯖꯗꯨꯅ ꯃꯅꯤꯄꯨꯔ ꯍꯥꯏ ꯀꯣꯔꯠꯇ ꯔꯤꯠ ꯄꯤꯇꯤꯁꯟ ꯑꯃ ꯊꯥꯖꯈꯤ꯫ ꯀꯣꯔꯠꯀꯤ ꯌꯥꯊꯪ ꯃꯇꯨꯡ ꯏꯟꯅ ꯁ꯭ꯇꯦꯠ ꯂꯩꯉꯥꯛꯅ ꯃꯤꯇꯩꯅ ꯁꯦꯗꯨꯜ ꯇ꯭ꯔꯥꯏꯕ ꯂꯤꯁꯇ ꯆꯟꯅꯅꯕꯒꯤ ꯔꯤꯀꯃꯦꯟꯗꯦꯁꯟ ꯊꯥꯐꯝ ꯊꯣꯛꯏ ꯍꯥꯏꯕ ꯋꯥꯌꯦꯜ ꯇꯥꯕꯤꯈ꯭ꯔꯦ꯫ ꯃꯗꯨꯒꯤ ꯄꯥꯎꯈꯨꯝꯗ ꯁ꯭ꯇꯦꯠ ꯂꯩꯉꯥꯛꯅ ꯆꯍꯤ 1ꯒꯤ ꯃꯇꯝ ꯄꯤꯕꯤꯅꯕ ꯍꯥꯏꯗꯨꯅ ꯀꯣꯔꯠꯇꯒꯤ ꯑꯌꯥꯕ ꯂꯧꯈꯤ꯫ ꯁ꯭ꯇꯦꯠ ꯂꯩꯉꯥꯛꯅ ꯂꯧꯈꯤꯕ ꯆꯍꯤ 1ꯒꯤ ꯃꯇꯝ ꯑꯗꯨ ꯆꯍꯤ ꯑꯁꯤꯒꯤ ꯃꯥꯔꯆ ꯆꯩꯆꯠ 27ꯇ ꯂꯣꯏꯈ꯭ꯔꯦ꯫ ꯑꯗꯨꯕꯨ ꯍꯧꯖꯤꯛ ꯐꯥꯎꯕ ꯔꯤꯀꯃꯦꯟꯗꯦꯁꯟ ꯊꯥꯕꯤꯗ꯭ꯔꯤ꯫ ꯃꯁꯤꯒꯤ ꯃꯈꯥ ꯇꯥꯔꯛꯄ ꯑꯣꯏꯅ ꯃꯔꯤ ꯂꯩꯅꯅ ꯑꯣꯊꯣꯔꯤꯇꯤꯁꯤꯡꯗ ꯂꯤꯒꯦꯜ ꯅꯣꯇꯤꯁ ꯊꯥꯈ꯭ꯔꯦ꯫ ꯃꯈꯣꯏꯒꯤ ꯄꯥꯎꯈꯨꯝ ꯃꯇꯨꯡ ꯏꯟꯅ ꯀꯟꯇꯦꯝ ꯑꯣꯐ ꯀꯣꯔꯠꯀꯤ ꯄ꯭ꯔꯣꯁꯤꯗꯨꯔꯁꯨ ꯃꯈꯥ ꯆꯠꯊꯅꯕ ꯁꯦꯝ ꯁꯥꯕ ꯂꯣꯏꯔꯦ꯫ ꯆꯍꯤ 12 ꯍꯦꯟꯅ ꯆꯪꯁꯤꯜꯂꯛꯂꯕ ꯈꯣꯡꯖꯪ ꯑꯁꯤ ꯃꯅꯤꯄꯨꯔ ꯑꯦꯁꯦꯝꯕ꯭ꯂꯤꯒꯤ ꯃꯤꯐꯝꯗ ꯄꯨꯊꯣꯛꯇꯨꯅ ꯈꯟꯅꯔꯕ ꯃꯇꯨꯡ ꯀꯦꯕꯤꯅꯦꯠ ꯗꯤꯁꯤꯖꯟ ꯂꯧꯗꯨꯅ ꯔꯤꯀꯃꯦꯟꯗꯦꯁꯟ ꯊꯥꯕꯤꯌꯨ ꯍꯥꯏꯅ ꯍꯟꯖꯤꯟ ꯍꯟꯖꯤꯟꯅ ꯇꯛꯅꯗꯨꯅ ꯂꯥꯛꯂꯤ꯫ ꯑꯗꯨꯕꯨ ꯋꯥꯐꯝ ꯑꯁꯤꯒꯤ ꯃꯇꯥꯡꯗ ꯃꯇꯝ ꯈꯥꯏꯗꯣꯛꯇꯨꯅ ꯈꯟꯅꯕꯒꯤ ꯃꯍꯨꯠꯇ ꯎꯔꯩ ꯄꯔꯩ ꯇꯧꯗꯨꯅ ꯃꯅꯤꯄꯨꯔ ꯃꯤꯌꯥꯝꯅ ꯇꯥꯜꯂꯤꯕ ꯗꯤꯃꯥꯟ ꯑꯁꯤ ꯎꯁꯤꯠ ꯊꯑꯣꯏꯗꯕꯒꯤ ꯃꯑꯣꯡꯗ ꯃꯤꯌꯥꯝꯒꯤ ꯃꯤꯍꯨꯠꯁꯤꯡ ꯑꯁꯤꯅ ꯇꯨꯃꯤꯟꯅ ꯂꯩꯊꯣꯛꯂꯤ꯫ ꯑꯃꯗꯤ ꯆꯍꯤ ꯀꯌꯥ ꯃꯤꯌꯥꯝ ꯑꯁꯤꯕꯨ ꯆꯩꯊꯦꯡ ꯀꯌꯥ ꯄꯤꯗꯨꯅ ꯄꯣꯂꯤꯇꯤꯀꯦꯜ ꯒꯦꯝ ꯕ꯭ꯂꯦꯝ ꯁꯥꯟꯅꯗꯨꯅ ꯃꯇꯝ ꯀꯌꯥ ꯃꯥꯡꯍꯜꯂꯛꯂꯤ꯫ ꯃꯁꯤꯒꯤ ꯊꯧꯑꯣꯡ ꯑꯁꯤꯗꯒꯤ ꯃꯤꯇꯩ ꯃꯩꯇꯩ ꯇ꯭ꯔꯥꯏꯕ ꯌꯨꯅꯤꯌꯟ ꯍꯟꯗꯛ ꯄꯥꯡꯊꯣꯛꯈꯤꯕ ꯂꯣꯛ ꯁꯚꯥ ꯏꯂꯦꯛꯁꯟ ꯑꯁꯤꯗꯒꯤ ꯍꯧꯔꯒ "No ST, no vote" ꯍꯥꯏꯕ ꯋꯥꯔꯦꯞ ꯑꯃ ꯂꯧꯈꯤꯕꯒ ꯂꯣꯏꯅꯅ ꯀꯦꯝꯄꯦꯟ ꯑꯁꯤ ꯃꯅꯤꯄꯨꯔꯒꯤ ꯃꯐꯝ ꯀꯌꯥꯗ ꯆꯠꯊꯈꯤ꯫ ꯃꯈꯥ ꯇꯥꯅ ꯅꯦꯁꯅꯦꯜ ꯑꯃꯗꯤ ꯔꯤꯖꯅꯦꯜ ꯄꯣꯂꯤꯇꯤꯀꯦꯜ ꯄꯥꯔꯇꯤ ꯈꯨꯗꯤꯡꯃꯛꯅ ꯃꯤꯇꯩꯅ ST list ꯆꯟꯅꯅꯕ ꯆꯪꯁꯤꯜꯂꯤꯕ ꯈꯣꯡꯖꯪ ꯑꯁꯤꯗ ꯁꯧꯒꯠꯇꯕ ꯇꯥꯔꯒꯗꯤ ꯃꯅꯤꯄꯨꯔꯗ ꯄꯥꯡꯊꯣꯛꯄ ꯃꯤꯍꯨꯠ ꯈꯟꯕꯒꯤ ꯏꯂꯦꯛꯁꯟꯗ "No ST, no vote"ꯀꯤ campaign ꯑꯁꯤ ꯃꯈꯥ ꯆꯠꯊꯈꯤꯒꯅꯤ꯫ ꯃꯤꯇꯩꯅ ST list ꯆꯟꯅꯅꯕ ꯍꯣꯠꯅꯕꯅ ꯑꯍꯥꯟꯕ ꯈꯣꯡꯊꯥꯡ ꯑꯣꯏꯒꯅꯤ ꯍꯥꯏꯅ ꯂꯥꯎꯊꯣꯛꯄ ꯄꯣꯂꯤꯇꯤꯀꯦꯜ ꯄꯥꯔꯇꯤꯗ MMTUꯅ ꯐꯣꯡꯅ ꯁꯧꯒꯠꯀꯅꯤ꯫ ꯂꯧꯔꯤꯕ ꯐꯤꯔꯦꯞ ꯑꯁꯤ ꯀꯅꯥꯒꯨꯝꯕ ꯄꯣꯂꯤꯇꯤꯀꯦꯜ ꯄꯥꯔꯇꯤ ꯑꯃꯠꯇꯒꯤ ꯃꯥꯌꯣꯛꯇ ꯅꯠꯇꯦ꯫ ꯇꯉꯥꯏ ꯐꯗꯅ ꯐꯨꯔꯨꯞ ꯑꯁꯤꯒꯤ ꯇꯨꯡꯒꯤ ꯃꯤꯔꯣꯜꯒꯤꯗꯃꯛ ꯈꯜꯂꯒ ꯂꯧꯕ ꯋꯥꯔꯦꯞꯅꯤ꯫ ꯃꯁꯤꯗ ꯀꯅꯥ ꯑꯃꯠꯇꯅ ꯂꯥꯟꯅ ꯂꯧꯕꯤꯒꯅꯨ꯫ ꯂꯥꯛꯀꯗꯧꯔꯤꯕ ꯏꯂꯦꯛꯁꯟ ꯈꯨꯗꯤꯡꯃꯛꯇꯁꯨ ꯚꯣꯠ ꯊꯥꯗꯒꯗꯧꯔꯤꯕ ꯚꯣꯇꯔ ꯈꯨꯗꯤꯡꯃꯛꯅꯁꯨ ꯏꯁꯥ ꯏꯁꯥꯒꯤ ꯆꯞ ꯆꯥꯕ ꯐꯤꯔꯦꯞ ꯂꯧꯗꯨꯅ ꯃꯤꯇꯩꯅ STꯗ ꯆꯟꯅꯅꯕ ꯍꯣꯠꯅꯕꯗ ꯁꯧꯒꯠꯇꯕ ꯄꯣꯂꯤꯇꯤꯀꯦꯜ ꯄꯥꯔꯇꯤ ꯈꯨꯗꯤꯡꯃꯛ ꯄꯔꯥ ꯇꯝꯕꯤꯕꯒꯤ ꯇꯥꯟꯖꯥ ꯂꯧꯃꯤꯟꯅꯁꯤ ꯍꯥꯏꯅ ꯑꯄꯤꯜ ꯇꯧꯔꯛꯂꯤ꯫ ꯑꯃꯔꯣꯝꯗ, ꯃꯤꯇꯩ ꯐꯨꯔꯨꯞ ꯑꯁꯤꯒꯤ ꯌꯥꯝꯅ ꯂꯥꯏꯕꯛ ꯊꯤꯕ ꯋꯥꯐꯝ ꯑꯃꯅ, ꯃꯤꯇꯩꯅ ꯁꯦꯗꯨꯜ ꯇ꯭ꯔꯥꯏꯕ ꯂꯤꯁꯇ ꯆꯟꯅꯅꯕ ꯍꯥꯏꯗꯨꯅ ꯆꯪꯁꯤꯜꯂꯛꯂꯤꯕ ꯏꯍꯧ ꯈꯣꯡꯖꯪ ꯑꯁꯤꯕꯨ ꯃꯃꯥꯡ ꯆꯍꯤ ꯏꯪ 2023ꯒꯤ ꯃꯦ 3ꯗꯒꯤ ꯊꯣꯛꯂꯤꯕ ꯃꯤꯇꯩ ꯑꯃꯗꯤ ꯃꯤꯐꯠꯇ ꯀꯨꯀꯤ ꯑꯅꯤꯒꯤ ꯁꯣꯛꯅꯔꯤꯕ ꯂꯥꯟ ꯑꯁꯤꯒ ꯃꯔꯤ ꯂꯩꯅꯍꯟꯕ ꯑꯁꯤꯅꯤ꯫ ꯇꯁꯦꯡꯕꯗꯤ ꯁꯣꯛꯅꯔꯤꯕ ꯂꯥꯟ ꯑꯁꯤ ꯆꯍꯤ ꯀꯌꯥꯒꯤ ꯃꯃꯥꯡꯗꯒꯤ ꯄ꯭ꯔꯤ ꯄ꯭ꯂꯥꯟ ꯇꯧꯗꯨꯅ ꯃꯤꯇꯩ ꯃꯨꯊꯠꯅꯕ ꯍꯣꯠꯅꯕꯒꯤ ꯁꯔꯨꯛ ꯑꯃꯅꯤ꯫ ꯍꯟꯗꯛꯀꯤ ꯂꯥꯟ ꯑꯁꯤꯅ ꯀꯨꯀꯤ ꯐꯨꯔꯨꯞꯅ ꯃꯤꯇꯩ ꯃꯨꯊꯠꯅꯕ ꯍꯣꯠꯅꯔꯛꯄꯒꯤ ꯇꯔꯦꯠꯔꯛꯁꯨꯕ ꯈꯣꯡꯊꯥꯡꯅꯤ꯫ ꯑꯗꯨꯕꯨ ꯍꯧꯖꯤꯛ ꯂꯩꯔꯤꯕ ꯁ꯭ꯇꯦꯠ ꯑꯃꯗꯤ ꯁꯦꯟꯇꯔꯅ ꯂꯩꯉꯥꯛꯂꯤꯕ BJPꯒꯤ ꯒꯣꯚꯔꯟꯃꯦꯟꯠ ꯑꯁꯤꯅꯗꯤ ꯂꯥꯟ ꯑꯁꯤ ST ꯗꯤꯃꯥꯟꯒ ꯃꯔꯤ ꯂꯩꯅꯍꯜꯂꯤ꯫ ꯅꯠꯇꯦ ꯈꯪꯂꯕ ꯊꯧꯗꯣꯛ ꯑꯃ ꯍꯟꯖꯤꯟ ꯍꯟꯖꯤꯟꯅ ꯃꯤꯅꯝꯂꯤꯕ ꯑꯁꯤꯒꯤ ꯅꯨꯡꯒꯤ ꯑꯣꯏꯕ ꯋꯥꯍꯟꯊꯣꯛ ꯀꯔꯤꯅꯣ? ꯃꯅꯤꯄꯨꯔ ꯃꯤꯌꯥꯝ ꯑꯁꯤ ꯑꯄꯪꯕꯅꯤ ꯈꯜꯂꯤꯕ꯭ꯔꯥ, ꯅꯠꯇ꯭ꯔꯒꯅ ꯃꯤꯌꯥꯝ ꯑꯁꯤꯕꯨ ꯎꯁꯤꯠꯇ꯭ꯔꯤꯕ꯭ꯔꯥ? ꯍꯧꯖꯤꯛ ꯆꯠꯊꯔꯤꯕ ꯂꯥꯟ ꯑꯁꯤ ꯃꯤꯇꯩꯅ ST list ꯆꯟꯅꯕꯒꯤ ꯃꯅꯨꯡ ꯆꯟꯕ ꯈꯣꯡꯊꯥꯡ ꯑꯃ ꯑꯣꯏꯅ ꯃꯅꯤꯄꯨꯔ ꯍꯥꯏ ꯀꯣꯔꯠꯅ ꯇꯥꯈꯤꯕ ꯔꯤꯠ ꯄꯤꯇꯤꯁꯟ ꯑꯗꯨꯒꯤ ꯋꯥꯌꯦꯜ ꯑꯃꯅ ꯆꯠꯊꯍꯟꯕꯅꯤ ꯍꯥꯏꯅ ꯁꯦꯟꯇꯔꯒꯤ ꯃꯤꯅꯤꯁꯇꯔ ꯀꯌꯥ ꯑꯃꯅ ꯃꯤꯌꯥꯝ ꯇꯤꯟꯕ ꯃꯐꯝ ꯀꯌꯥꯗ ꯐꯣꯡꯗꯣꯛꯄ ꯂꯩꯈ꯭ꯔꯦ꯫ ꯌꯥꯝꯅ ꯉꯛꯂꯤꯕꯗꯤ, ꯁ꯭ꯇꯦꯠ ꯑꯁꯤꯒꯤ ꯂꯨꯆꯤꯡꯕꯁꯤꯡꯅ ꯋꯥꯐꯝ ꯑꯁꯤ ꯑꯔꯥꯟꯕꯅꯤ, ꯂꯥꯟ ꯑꯁꯤꯒꯤ ST ꯗꯤꯃꯥꯟꯒ ꯃꯔꯤ ꯂꯩꯅꯗꯦ ꯍꯥꯏꯅ ꯊꯕꯛ ꯀꯛꯊꯠꯇꯨꯅ ꯑꯁꯦꯡꯕ ꯑꯗꯨꯕꯨ ꯈꯪꯍꯟꯕ ꯉꯝꯕꯒꯤ ꯄꯣꯂꯤꯇꯤꯀꯦꯜ will ꯑꯃ ꯂꯩꯇꯕꯁꯤꯅꯤ꯫ ꯁ꯭ꯇꯦꯠ ꯒꯣꯚꯔꯟꯃꯦꯟꯠꯀꯤ ꯔꯤꯀꯃꯦꯟꯗꯦꯁꯟ ꯌꯥꯎꯗ꯭ꯔꯕꯁꯨ ꯁꯦꯟꯇ꯭ꯔꯦꯜ ꯒꯣꯚꯔꯟꯃꯦꯟꯠꯅꯕꯨ ꯄꯥꯝꯂꯕꯗꯤ ꯐꯨꯔꯨꯞ ꯑꯃ ꯍꯦꯛꯇ ST list ꯆꯜꯍꯟꯕ ꯌꯥꯏ ꯍꯥꯏꯕꯁꯤ ꯏꯟꯗꯤꯌꯥꯒꯤ ꯃꯤꯄꯨꯝ ꯈꯨꯗꯤꯡꯃꯛꯅ ꯈꯪꯂꯤ꯫ ꯃꯔꯝ ꯑꯗꯨꯅ ꯍꯧꯖꯤꯛ ꯑꯣꯏꯔꯤꯕ ꯐꯤꯕꯝ ꯑꯁꯤꯗ ꯀꯨꯞꯅ ꯈꯟꯅ ꯅꯩꯅꯔꯕ ꯃꯇꯨꯡꯗ MMTUꯒꯤ ꯆꯞ ꯆꯥꯕ ꯐꯤꯔꯦꯞ ꯑꯃ ꯂꯧꯔꯦ꯫ ꯃꯗꯨꯗꯤ ꯑꯩꯈꯣꯏꯒꯤ ꯗꯤꯃꯥꯟ ꯑꯁꯤ ꯂꯝꯗꯝ ꯑꯁꯤꯗ ꯂꯩꯔꯤꯕ ꯂꯨꯆꯤꯡꯕꯁꯤꯡꯅ ꯇꯥꯕꯤꯕ ꯂꯩꯇ꯭ꯔꯕꯅꯤꯅ ꯐꯨꯔꯨꯞ ꯑꯁꯤꯕꯨ ꯅꯨꯡꯁꯤꯕ ꯑꯃꯗꯤ ꯌꯣꯛꯈꯠꯅꯤꯡꯕ ꯃꯄꯥꯟꯗ ꯂꯩꯔꯤꯕ ꯇꯣꯉꯥꯟ ꯇꯣꯉꯥꯟꯕ ꯂꯥꯏꯅꯤꯡꯒꯤ ꯂꯨꯆꯤꯡꯕꯁꯤꯡ ꯑꯃꯗꯤ ꯁꯦꯟꯇꯔꯒꯤ ꯂꯩꯉꯥꯛ ꯃꯄꯨꯁꯤꯡꯗ ꯂꯣꯕꯤ ꯇꯧꯕ ꯆꯠꯄ ꯍꯥꯏꯅ ꯋꯥꯔꯦꯞꯅꯔꯦ꯫ ꯆꯠꯀꯗꯧꯔꯤꯕ ꯈꯣꯡꯆꯠ ꯑꯁꯤ ꯊꯥ 6-7ꯀꯤ ꯃꯃꯥꯡꯗꯒꯤ ꯀꯟꯅ ꯍꯣꯠꯅꯗꯨꯅ ꯂꯥꯛꯄꯅꯤ꯫ ꯀꯅꯥ ꯀꯅꯥ ꯎꯅꯒꯗꯒꯦ ꯍꯥꯏꯕꯒꯤ ꯑꯩꯈꯣꯏꯗ ꯂꯤꯁ ꯁꯦꯝꯗꯣꯛꯇꯨꯅ ꯂꯩꯔꯦ꯫ ꯃꯔꯝ ꯑꯗꯨꯅ ꯂꯝꯗꯝ ꯑꯁꯤꯗ ꯂꯩꯔꯤꯕ ꯑꯈꯪ ꯑꯍꯩꯁꯤꯡꯅ ꯄꯥꯎꯇꯥꯛ ꯄꯤꯕꯒ ꯂꯣꯏꯅꯅ ꯎꯅꯗꯨꯅ ꯁꯖꯦꯁꯟ ꯄꯤꯕꯤꯌꯨ ꯍꯥꯏꯅ ꯅꯣꯡꯂꯨꯛꯆꯔꯤ꯫ ꯑꯃꯗꯤ ꯈꯣꯡꯆꯠ ꯑꯁꯤꯅ ꯑꯔꯣꯏꯕꯁꯨ ꯅꯠꯇꯦ꯫ ꯃꯤꯇꯩꯅ ST list ꯍꯦꯛ ꯆꯟꯗ꯭ꯔꯤꯕ ꯐꯥꯎꯕ ꯂꯨꯞꯅ ꯑꯉꯝꯕ ꯊꯥꯛꯇ ꯍꯣꯠꯅꯈꯤꯒꯅꯤ꯫ ꯃꯔꯝ ꯑꯗꯨꯅ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛꯅ ꯑꯉꯝꯕ ꯃꯇꯦꯡ ꯄꯥꯡꯕꯤꯅꯕꯁꯨ ꯑꯄꯤꯜ ꯇꯧꯔꯛꯂꯤ ꯍꯥꯏꯅ ꯄꯥꯎ ꯑꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯔꯤ꯫ ꯁ꯭ꯄꯦꯁꯦꯜ ꯀꯟꯇꯦꯟ ꯑꯣꯏꯅ ꯂꯧꯈꯠꯆꯔꯒ, ꯁ꯭ꯇꯦꯠꯀꯤ ꯋꯥꯔꯦꯞ ꯁꯦꯟꯇ꯭ꯔꯦꯜ ꯒꯣꯚꯔꯟꯃꯦꯟꯠꯅ ꯂꯨꯝꯅ ꯂꯧꯗ꯭ꯔꯕ꯭ꯔꯥ? ꯁ꯭ꯇꯦꯠ ꯀꯦꯕꯤꯅꯦꯠ ꯑꯃꯗꯤ ꯑꯦꯁꯦꯝꯕ꯭ꯂꯤꯅ ꯂꯧꯕ ꯋꯥꯔꯦꯞ ꯃꯤꯌꯥꯝꯒꯤ ꯑꯅꯤꯡꯕ ꯑꯃꯁꯨꯡ ꯑꯄꯥꯝꯕ ꯋꯥꯔꯦꯞꯅꯤ꯫ ꯑꯦꯁꯦꯝꯕ꯭ꯂꯤꯅ ꯂꯧꯕ ꯋꯥꯔꯦꯞ ꯍꯥꯏꯕꯁꯤ ꯂꯣ ꯑꯣꯏꯔꯕꯅꯤ꯫ ꯑꯗꯨ ꯃꯅꯤꯄꯨꯔ ꯂꯩꯉꯥꯛꯀꯤ ꯀꯦꯕꯤꯅꯦꯠ ꯑꯃꯗꯤ ꯑꯦꯁꯦꯝꯕ꯭ꯂꯤ ꯃꯤꯐꯝꯅ ꯂꯧꯕ ꯋꯥꯔꯦꯞ ꯁꯦꯟꯇ꯭ꯔꯦꯜ ꯒꯣꯚꯔꯟꯃꯦꯟꯠꯅ ꯂꯧꯗꯕ ꯅꯠꯇ꯭ꯔꯒꯅ ꯈꯟꯅꯗꯕ ꯇꯥꯔꯕꯗꯤ ꯃꯗꯨ ꯁꯨꯞꯅꯝ ꯂꯩꯉꯥꯛꯀꯤ ꯃꯆꯠꯅꯤ꯫ ꯂꯣꯏꯅꯅ ꯁ꯭ꯇꯦꯠ ꯑꯁꯤꯒꯤ ꯃꯤꯌꯥꯝꯕꯨ ꯀꯔꯤꯁꯨ ꯂꯩꯇꯅ ꯂꯧꯕꯅꯤ ꯍꯥꯏꯅ ꯂꯧꯏ꯫ ꯃꯅꯤꯄꯨꯔ ꯂꯩꯉꯥꯛꯅ ꯆꯤꯟ ꯀꯨꯀꯤ ꯖꯧꯒꯤ ꯂꯧꯍꯧꯂꯨꯞꯁꯤꯡꯒ ꯁꯁꯄꯦꯟꯁꯟ ꯑꯣꯐ ꯑꯣꯄꯔꯦꯁꯟ ꯁꯨ ꯍꯟꯗꯣꯛꯄꯒꯤ ꯃꯇꯥꯡꯗ ꯀꯦꯕꯤꯅꯦꯠꯅ ꯋꯥꯔꯦꯞ ꯂꯧꯕꯒꯤ ꯃꯊꯛꯇ ꯑꯦꯁꯦꯝꯕ꯭ꯂꯤ ꯃꯤꯐꯝꯗ ꯑꯃꯨꯛ ꯋꯥꯔꯦꯞ ꯂꯧꯗꯨꯅ ꯁꯦꯟꯇ꯭ꯔꯦꯜ ꯒꯣꯚꯔꯟꯃꯦꯟꯠꯗ ꯋꯥꯔꯦꯞ ꯑꯗꯨ ꯊꯥꯗꯨꯅ ꯈꯪꯍꯟꯕꯗ ꯁꯦꯟꯇ꯭ꯔꯦꯜ ꯒꯣꯚꯔꯟꯃꯦꯟꯠꯅ ꯁꯨ ꯍꯟꯗꯣꯛꯀꯅꯤ ꯅꯠꯇ꯭ꯔꯒꯅ ꯍꯟꯗꯣꯛꯂꯣꯏ ꯍꯥꯏꯕꯒꯤ ꯑꯣꯐꯤꯁꯤꯌꯦꯜ ꯑꯣꯏꯕ ꯋꯥꯐꯝ ꯑꯃꯠꯇ ꯍꯧꯖꯤꯛ ꯐꯥꯎꯕ ꯈꯪꯍꯜꯂꯛꯄ ꯂꯩꯇ꯭ꯔꯤ ꯍꯥꯏꯕ ꯋꯥꯐꯝ ꯄꯥꯎꯒꯤ ꯃꯤꯐꯝ ꯑꯃꯗ ꯐꯣꯡꯗꯣꯔꯛꯈꯤꯕ ꯑꯁꯤꯗꯒꯤ ꯈꯪꯕ ꯉꯝꯂꯤꯕꯗꯤ ꯁꯦꯟꯇ꯭ꯔꯦꯜ ꯒꯣꯚꯔꯟꯃꯦꯟꯠꯅ ꯃꯅꯤꯄꯨꯔ ꯂꯩꯉꯥꯛꯅ ꯂꯧꯕ ꯋꯥꯔꯦꯞꯁꯤꯡ ꯂꯧꯗꯦ ꯍꯥꯏꯕꯒꯤ ꯈꯨꯗꯝꯅꯤ꯫ ꯁ꯭ꯇꯦꯠ ꯂꯩꯉꯥꯛꯅ ꯂꯧꯕ ꯋꯥꯔꯦꯞꯁꯤꯡ ꯁꯦꯟꯇ꯭ꯔꯦꯜ ꯒꯣꯚꯔꯟꯃꯦꯟꯠꯅ ꯈꯟꯅꯕꯤꯗꯕ ꯑꯃꯗꯤ ꯂꯨꯝꯅ ꯂꯧꯗꯕ ꯇꯥꯔꯕꯗꯤ ꯁꯦꯟꯇꯔ ꯋꯥꯔꯦꯞ ꯁꯦꯟꯇ꯭ꯔꯦꯜ ꯒꯣꯚꯔꯟꯃꯦꯟꯠꯅ ꯈꯟꯅꯕꯤꯅꯕ ꯑꯃꯗꯤ ꯊꯕꯛ ꯑꯣꯏꯅ ꯄꯥꯡꯊꯣꯛꯄꯤꯅꯕ ꯍꯥꯏꯖꯕꯗ ꯊꯑꯣꯏ ꯋꯥꯑꯣꯏꯗꯕ ꯑꯃꯗꯤ ꯈꯟꯅꯗꯕ ꯌꯥꯗꯕꯒꯤ ꯃꯑꯣꯡꯗ ꯈꯟꯅꯔꯕ ꯃꯇꯨꯡꯗ ꯋꯥꯐꯝ ꯑꯗꯨ ꯆꯠꯅꯕ ꯌꯥꯔꯣꯏ ꯍꯥꯏꯕꯒꯤ ꯋꯥꯐꯝ ꯊꯦꯡꯅ ꯈꯪꯍꯜꯂꯛꯄ ꯇꯥꯔꯕꯗꯤ ꯁ꯭ꯇꯦꯠ ꯂꯩꯉꯥꯛꯀꯤ ꯋꯥꯔꯦꯞ ꯑꯗꯨ ꯈꯛꯇ ꯅꯠꯇꯅ ꯃꯤꯌꯥꯝꯕꯨ ꯂꯨꯝꯅ ꯂꯧꯗꯦ꯫ ꯁ꯭ꯇꯦꯠ ꯂꯩꯉꯥꯛꯂꯣꯟꯒꯤ ꯊꯕꯛ ꯊꯧꯔꯝ ꯈꯨꯗꯤꯡꯃꯛ ꯁꯦꯟꯇ꯭ꯔꯦꯜ ꯒꯣꯚꯔꯟꯃꯦꯟꯠꯀꯤ ꯃꯔꯤ ꯂꯩꯅꯕꯁꯤꯡꯅ ꯄꯤꯕ ꯌꯥꯊꯪ ꯑꯣꯔꯗꯔ ꯑꯗꯨ ꯈꯛꯇ ꯏꯟꯒꯗꯕꯅꯤ ꯍꯥꯏꯕꯒꯤ ꯊꯧꯑꯣꯡ ꯊꯧꯁꯤꯜ ꯆꯠꯇꯕ ꯇꯥꯔꯕꯗꯤ ꯃꯤꯌꯥꯝꯅ ꯃꯤꯈꯜ ꯄꯥꯡꯊꯣꯛꯇꯨꯅ ꯈꯟꯈꯤꯕ ꯃꯤꯍꯨꯠꯁꯤꯡꯅ ꯂꯩꯉꯥꯛꯂꯣꯟꯒꯤ ꯊꯧꯒꯥꯏ ꯄꯥꯡꯍꯟꯕꯒꯤ ꯋꯥꯍꯟꯊꯣꯛ ꯂꯩꯔꯛꯂꯣꯏ꯫ ꯁ꯭ꯇꯦꯠꯀꯤ ꯊꯕꯛ ꯊꯧꯔꯝ ꯈꯨꯗꯤꯡꯃꯛ ꯁꯦꯟꯇꯔꯒꯤ ꯂꯨꯆꯤꯡꯕꯁꯤꯡꯒꯤ ꯏꯟꯁꯇ꯭ꯔꯛꯁꯟ ꯈꯛꯇ ꯏꯟꯒꯗꯕꯅꯤ ꯍꯥꯏꯕꯒꯤ ꯊꯧꯑꯣꯡ ꯆꯠꯊꯔꯕꯗꯤ ꯃꯗꯨ ꯗꯦꯃꯣꯀ꯭ꯔꯦꯁꯤꯒꯤ ꯃꯁꯛ ꯊꯤꯍꯟꯕꯇ ꯅꯠꯇꯅ ꯗꯤꯛꯇꯦꯇꯔꯁꯤꯞꯀꯤ ꯃꯁꯛ ꯆꯠꯊꯔꯦ ꯍꯥꯏꯅ ꯂꯧꯔꯣꯏꯗꯕꯒꯤ ꯃꯔꯝ ꯂꯩꯇꯦ꯫ ꯁ꯭ꯇꯦꯠ ꯑꯁꯤꯗ ꯃꯥꯏꯒ꯭ꯔꯦꯟꯠ, ꯏꯃꯤꯒ꯭ꯔꯦꯟꯠ, ꯆꯤꯟ, ꯀꯨꯀꯤ, ꯖꯧ, ꯅꯥꯔꯀꯣ ꯇꯦꯔꯣꯔꯤꯁꯠꯁꯤꯡꯅ ꯃꯃꯥꯡ ꯆꯍꯤ ꯏꯪ 2023ꯒꯤ ꯃꯦ 3ꯗꯒꯤ ꯈꯪꯍꯧꯗꯅ ꯌꯦꯜꯍꯧꯃꯤ ꯃꯤꯇꯩꯁꯤꯡꯒꯤ ꯃꯊꯛꯇ ꯋꯥꯔ ꯀ꯭ꯔꯥꯏꯝ ꯆꯠꯊꯔꯛꯈꯤꯕ ꯊꯥ 16 ꯍꯦꯜꯂꯛꯂꯕ ꯐꯥꯎꯕ ꯑꯁꯤꯒꯤ ꯃꯅꯨꯡꯗ ꯃꯈꯣꯏꯅ ꯃꯤꯇꯩꯒꯤ ꯌꯨꯝ, ꯂꯥꯏꯁꯪꯅꯆꯤꯡꯕ ꯃꯩ ꯊꯥꯗꯣꯛꯈꯤꯕꯗꯒꯤ ꯂꯥꯟꯖꯦꯟꯅꯔꯛꯄ ꯃꯤꯑꯣꯏ 60,000 ꯍꯦꯟꯅ ꯔꯤꯂꯤꯐ ꯀꯦꯝꯞꯁꯤꯡꯗ ꯆꯪꯖꯐꯝ ꯂꯧꯗꯨꯅ ꯑꯋꯥꯕ ꯈꯥꯡꯗꯨꯅ ꯂꯩꯔꯤ꯫ ꯇꯦꯔꯣꯔꯤꯁꯠꯁꯤꯡꯒꯤ ꯇꯝꯊꯤꯕ ꯃꯤꯍꯥꯠ, ꯃꯤꯄꯨꯟ, ꯌꯨꯝ ꯀꯩ ꯃꯩ ꯊꯥꯕꯒꯤ ꯀ꯭ꯔꯥꯏꯝꯁꯤꯡ ꯑꯁꯤꯗ ꯏꯟꯗꯤꯌꯥ ꯒꯣꯚꯔꯟꯃꯦꯟꯠꯅ ꯁꯁꯄꯦꯟꯁꯟ ꯑꯣꯐ ꯑꯣꯄꯔꯦꯁꯟ ꯁꯨ ꯁꯥꯏꯟ ꯇꯧꯅꯔꯤꯕ ꯆꯤꯟ, ꯀꯨꯀꯤ, ꯖꯧꯒꯤ ꯂꯥꯜꯍꯧꯕꯁꯤꯡ ꯌꯥꯎꯏ ꯍꯥꯏꯕꯒꯤ ꯈꯨꯗꯝ ꯆꯥꯡꯗꯝ ꯂꯩꯕꯗꯒꯤ ꯁ꯭ꯇꯦꯠ ꯂꯩꯉꯥꯛꯅ ꯁꯨ ꯍꯟꯗꯣꯛꯅꯕꯒꯤ ꯐꯤꯔꯦꯞ ꯂꯧꯕꯗ ꯅꯠꯇꯅ ꯀꯨꯀꯤ ꯈꯨꯠꯂꯥꯏ ꯄꯥꯏꯕꯁꯤꯡꯕꯨ ꯇꯦꯔꯣꯔꯤꯁꯠꯅꯤ ꯍꯥꯏꯅ ꯂꯥꯎꯊꯣꯔꯛꯈꯤꯕꯗꯨ ꯉꯛꯐꯝ ꯊꯣꯛꯇꯦ꯫ ꯁ꯭ꯇꯦꯠꯅ ꯂꯧꯈꯤꯕ ꯋꯥꯔꯦꯞ ꯑꯗꯨꯗ ꯁ꯭ꯇꯦꯠ ꯑꯁꯤꯒꯤ ꯃꯤꯌꯥꯝ ꯄꯨꯝꯅꯃꯛꯅ ꯑꯄꯦꯟꯕ ꯑꯃꯗꯤ ꯍꯔꯥꯎ ꯅꯨꯡꯉꯥꯏꯕ ꯄꯣꯛꯅꯈꯤꯕꯅꯤ꯫ ꯑꯗꯨꯕꯨ ꯁ꯭ꯇꯦꯠꯅ ꯂꯧꯈꯤꯕ ꯋꯥꯔꯦꯞ ꯑꯗꯨ ꯁꯦꯟꯇ꯭ꯔꯦꯜ ꯒꯣꯚꯔꯟꯃꯦꯟꯠꯅ ꯉꯝꯃꯤ ꯍꯥꯏꯕꯒꯤ ꯃꯇꯥꯒꯨꯝ ꯇꯨꯃꯤꯟꯅ ꯂꯩꯁꯤꯟꯕ ꯑꯃꯗꯤ ꯂꯥꯟꯗꯥꯔꯛꯂꯤꯕ ꯆꯤꯟ, ꯀꯨꯀꯤ, ꯖꯧꯒꯤ ꯈꯨꯠꯂꯥꯏ ꯄꯥꯏꯕ ꯇꯦꯔꯣꯔꯤꯁꯠꯁꯤꯡꯕꯨ ꯍꯤꯔꯝ ꯑꯃ ꯅꯠꯇ꯭ꯔꯒꯅ ꯑꯃꯗ ꯀꯟꯈꯠꯅꯕ ꯄꯣꯂꯤꯇꯤꯀꯦꯜꯒꯤ ꯑꯣꯏꯕ ꯊꯧꯁꯤꯜ ꯆꯠꯊꯗꯨꯅ ꯂꯩꯕ ꯇꯥꯔꯕꯗꯤ ꯍꯧꯖꯤꯛ ꯂꯩꯔꯤꯕ ꯂꯩꯉꯥꯛ ꯑꯁꯤꯅ ꯃꯅꯤꯄꯨꯔ ꯃꯤꯌꯥꯝꯕꯨ ꯅꯨꯡꯁꯤ ꯑꯃꯗꯤ ꯃꯤꯌꯥꯝꯒꯤꯗꯃꯛ ꯂꯦꯞꯂꯤ ꯍꯥꯏꯔꯤꯕꯗꯨ ꯀꯗꯥꯏꯗ ꯂꯦꯞꯂꯤꯕꯅꯣ ꯍꯥꯏꯕꯒꯤ ꯃꯔꯝ ꯃꯤꯌꯥꯝꯅ ꯈꯪꯍꯟꯐꯝ ꯊꯣꯛꯏ꯫ ꯁꯦꯟꯇ꯭ꯔꯦꯜ ꯒꯣꯚꯔꯟꯃꯦꯟꯠꯅ ꯃꯅꯤꯄꯨꯔꯗ ꯃꯤꯇꯣꯞ ꯆꯪꯂꯛꯄ ꯊꯤꯡꯅꯕ ILP ꯆꯠꯅꯍꯟꯕ, NRC ꯆꯠꯅꯍꯟꯅꯕ ꯊꯕꯛ ꯂꯧꯈꯠꯄ, ꯕꯣꯔꯗꯔ ꯐꯦꯟꯁꯤꯡ ꯈꯥꯕꯒꯤ ꯊꯕꯛ ꯂꯧꯈꯠꯄꯒ ꯐ꯭ꯔꯤ ꯃꯨꯚꯃꯦꯟꯠ ꯔꯦꯖꯤꯝ, FMR, ꯆꯠꯅꯍꯟꯕꯒꯤ ꯊꯧꯔꯥꯡ ꯂꯧꯈꯠꯂꯤꯕ ꯑꯁꯤ ꯑꯐꯕ ꯈꯣꯡꯊꯥꯡ ꯑꯣꯏꯔꯕꯁꯨ, ꯂꯩꯕꯥꯛ ꯑꯁꯤꯒꯤ ꯑꯄꯨꯟꯕ ꯁꯛꯇꯝ ꯊꯨꯒꯥꯏꯅꯕ ꯂꯥꯟꯗꯥꯔꯛꯈꯤꯕꯁꯤꯡꯒꯤ ꯃꯊꯛꯇ ꯃꯤꯂꯤꯇꯔꯤꯒꯤ ꯑꯣꯏꯕ ꯄꯥꯎꯈꯨꯝ ꯄꯤꯕ ꯉꯝꯗꯕ ꯑꯁꯤꯒꯤ ꯅꯨꯡꯒꯤ ꯃꯔꯝ ꯀꯔꯤ ꯂꯩꯕꯅꯣ ꯍꯥꯏꯕꯁꯤꯅꯤ꯫ ꯂꯩꯕꯥꯛꯀꯤ ꯃꯊꯛꯇ ꯂꯥꯟꯗꯥꯔꯛꯂꯤꯕ ꯃꯥꯏꯒ꯭ꯔꯦꯟꯠ, ꯏꯃꯤꯒ꯭ꯔꯦꯟꯠ ꯇꯦꯔꯣꯔꯤꯁꯠꯁꯤꯡꯅ ꯂꯩꯕꯥꯛ ꯑꯁꯤꯒꯤ ꯃꯤꯌꯥꯝ, ꯃꯔꯨꯑꯣꯏꯅ ꯃꯤꯇꯩꯁꯤꯡꯅ ꯍꯥꯠꯇꯨꯅ ꯀꯨꯀꯤꯁꯤꯡꯒꯤ ꯑꯣꯏꯕ ꯇꯣꯉꯥꯟꯕ ꯂꯩꯕꯥꯛ ꯑꯃ ꯁꯦꯝꯅꯕ ꯍꯣꯠꯅꯕꯁꯤꯡꯒ ꯄꯣꯂꯤꯇꯤꯀꯦꯜꯒꯤ ꯑꯣꯏꯕ ꯋꯥꯔꯤ ꯁꯥꯟꯅꯗꯨꯅ ꯋꯥꯔꯣꯏꯁꯤꯟ ꯄꯨꯔꯛꯅꯕ ꯍꯣꯠꯅꯒꯅꯤ ꯍꯥꯏꯔꯤꯕꯁꯤ ꯇꯦꯔꯣꯔꯤꯁꯠꯁꯤꯡꯒꯤ ꯃꯅꯤꯡꯗ ꯂꯦꯞꯂꯤꯕ USA ꯑꯃꯗꯤ ꯆꯤꯅꯥ ꯀꯤꯕꯗꯒꯤ ꯃꯅꯤꯄꯨꯔꯒꯤ ꯑꯄꯨꯟꯕ ꯁꯛꯇꯝꯕꯨ ꯎꯁꯤꯟ ꯑꯣꯏꯍꯟꯒꯗꯧꯔꯤꯕ꯭ꯔꯥ ꯍꯥꯏꯕ ꯃꯤꯌꯥꯝꯒꯤ ꯂꯥꯡꯇꯛꯅꯕ ꯋꯥꯍꯪ ꯂꯩꯔꯤꯕꯁꯤ ꯀꯣꯛꯍꯟꯅꯅꯕ ꯀꯔꯤ ꯀꯔꯝꯕ ꯊꯧꯔꯥꯡ ꯂꯧꯈꯠꯀꯗꯧꯔꯤꯕꯒꯦ ꯍꯥꯏꯕꯁꯤꯅꯤ꯫ ꯏꯟꯗꯤꯌꯥ ꯒꯣꯚꯔꯟꯃꯦꯟꯠꯅ ꯃꯅꯤꯄꯨꯔꯒꯤꯗꯃꯛ ꯁꯦꯝꯒꯠ ꯁꯥꯒꯠꯄ ꯌꯥꯎꯅ ꯍꯤꯔꯝ ꯀꯌꯥꯗ ꯃꯤꯠꯌꯦꯡ ꯆꯪꯂꯕꯁꯨ ꯑꯄꯨꯟꯕꯒꯤ ꯁꯛꯇꯝ ꯉꯥꯛꯅꯕ ꯍꯣꯠꯅꯗ꯭ꯔꯕꯗꯤ ꯄꯥꯏꯈꯠꯂꯤꯕ ꯊꯕꯛ ꯊꯧꯔꯝꯁꯤꯡ ꯑꯗꯨ ꯃꯤꯌꯥꯝꯅ ꯎꯠꯆꯥꯏꯕ ꯑꯣꯏꯅ ꯊꯣꯛꯀꯅꯤ ꯍꯥꯏꯕ ꯀꯪꯂꯥ ꯄꯥꯎꯒꯤ ꯑꯦꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯣꯏꯅ ꯃꯌꯥꯝꯗ ꯑꯍꯥꯟꯕꯗ ꯊꯝꯖꯔꯤ꯫ ꯑꯇꯣꯞꯄ ꯄꯥꯎ ꯑꯃꯗꯅ, ꯁꯣꯁꯥꯏꯇꯤꯒꯤ ꯃꯤꯈꯜ ꯑꯊꯨꯕꯗ ꯄꯥꯡꯊꯣꯛꯇꯨꯅ ꯔꯤꯒꯨꯂꯔ ꯕꯣꯔꯗ ꯁꯦꯝꯃꯨ, ꯅꯤꯜꯀꯃꯜ꯫ ꯃꯅꯤꯄꯨꯔ ꯑꯦꯄꯦꯛꯁ ꯀꯣꯑꯣꯄꯔꯦꯇꯤꯚ ꯃꯥꯔꯀꯦꯇꯤꯡ ꯁꯣꯁꯥꯏꯇꯤ ꯂꯤꯃꯤꯇꯦꯗꯀꯤ ꯃꯤꯈꯜ ꯄꯥꯡꯊꯣꯛꯇꯨꯅ ꯔꯤꯒꯨꯂꯔ ꯕꯣꯔꯗ ꯁꯦꯝꯗꯨꯅ ꯆꯤꯌꯔꯃꯦꯟ ꯈꯟꯕꯤꯌꯨ꯫ ꯀꯣꯑꯣꯄꯔꯦꯇꯤꯚ ꯆꯥꯎꯈꯠꯇꯅ ꯃꯅꯤꯄꯨꯔ ꯆꯥꯎꯈꯠꯄ ꯉꯝꯂꯣꯏ ꯍꯥꯏꯅ ꯁꯣꯁꯥꯏꯇꯤ ꯑꯁꯤꯒꯤ ꯀꯣꯔ ꯀꯃꯤꯇꯤꯒꯤ ꯆꯤꯌꯔꯃꯦꯟ ꯑꯦꯁ ꯅꯤꯜꯀꯃꯜꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯃꯅꯤꯄꯨꯔ ꯄ꯭ꯔꯦꯁ ꯀ꯭ꯂꯕꯇ ꯉꯁꯤ ꯄꯥꯎꯃꯤꯁꯤꯡꯒ ꯎꯅꯕ ꯑꯃꯗ ꯃꯍꯥꯛꯅ ꯐꯣꯡꯗꯣꯛꯈꯤꯕꯗ, ꯀꯨꯝꯖꯥ ꯏꯪ 2022ꯗꯒꯤ ꯃꯤꯈꯜ ꯑꯁꯤ ꯄꯥꯡꯊꯣꯛꯇꯅ ꯂꯩꯔꯛꯂꯤ꯫ ꯃꯄꯨꯡ ꯐꯥꯕ ꯁꯣꯁꯥꯏꯇꯤ ꯑꯁꯤꯒꯤ ꯕꯣꯔꯗ ꯂꯩꯇꯕꯅ ꯀꯣꯑꯣꯄꯔꯦꯇꯤꯚ ꯑꯁꯤ ꯆꯂꯥꯏꯕ ꯉꯝꯗꯅ ꯂꯩꯔꯤ꯫ ꯈꯨꯟꯅꯥꯏ ꯑꯃꯒꯤ ꯁꯦꯟꯃꯤꯠꯂꯣꯟ ꯆꯥꯎꯈꯠꯍꯟꯅꯕꯒꯤꯗꯃꯛ ꯀꯣꯑꯣꯄꯔꯦꯇꯤꯚ ꯃꯨꯚꯃꯦꯟꯠ ꯆꯥꯎꯈꯠꯍꯟꯕ ꯆꯪꯏ꯫ ꯃꯁꯤꯒꯤꯗꯃꯛ ꯑꯦꯄꯦꯛꯁ ꯃꯥꯔꯀꯦꯇꯤꯡ ꯆꯥꯎꯈꯠꯍꯟꯕ ꯍꯥꯏꯕꯁꯤ ꯃꯊꯧ ꯇꯥꯏ꯫ ꯑꯦꯄꯦꯛꯁ ꯃꯥꯔꯀꯦꯇꯤꯡꯒꯤ ꯈꯨꯠꯊꯥꯡꯗ ꯁꯣꯁꯥꯏꯇꯤ ꯑꯁꯤꯅ ꯀꯣꯜꯂꯤꯕ ꯃꯐꯝꯁꯤꯡ, ꯃꯔꯨꯑꯣꯏꯅ ꯃꯅꯤꯄꯨꯔ ꯄꯨꯝꯕꯗ ꯅꯣꯡꯃꯒꯤ ꯆꯥꯅ ꯊꯛꯅꯕꯗꯒꯤ ꯍꯧꯔꯒ ꯂꯧꯎ ꯁꯤꯡꯎꯕꯗꯒꯤ ꯑꯃꯗꯤ ꯐꯥꯔꯝ ꯇꯧꯗꯨꯅ ꯃꯍꯩ ꯃꯔꯣꯡ ꯊꯥꯔꯤꯕ ꯄꯨꯝꯅꯃꯛꯇ ꯃꯇꯦꯡ ꯄꯥꯡꯕ ꯉꯝꯒꯗꯧꯔꯤꯕꯅꯤ꯫ ꯃꯁꯤꯗ ꯅꯠꯇꯅ ꯂꯧꯃꯤ ꯁꯤꯟꯃꯤ ꯈꯨꯗꯤꯡꯃꯛꯇ ꯃꯊꯧ ꯇꯥꯕ ꯈꯨꯗꯤꯡꯃꯛ ꯑꯇꯥꯕ ꯃꯃꯜ ꯐꯪꯍꯟꯕꯁꯨ ꯉꯝꯒꯗꯧꯔꯤꯕꯅꯤ꯫ ꯑꯗꯨꯕꯨ ꯃꯤꯌꯥꯝꯒꯤ ꯌꯥꯏꯐꯅꯕ ꯊꯕꯛ ꯊꯧꯔꯝ ꯄꯥꯏꯈꯠꯀꯗꯧꯔꯤꯕ ꯑꯦꯄꯦꯛꯁ ꯁꯣꯁꯥꯏꯇꯤ ꯑꯁꯤ ꯃꯄꯨ ꯄꯥꯟꯗꯕ ꯑꯃꯒꯨꯝ ꯂꯩꯔꯤ꯫ ꯃꯍꯥꯛꯅ ꯃꯈꯥ ꯇꯥꯔꯗꯨꯅ, ꯃꯔꯝ ꯑꯁꯤꯅ ꯑꯦꯄꯦꯛꯁ ꯁꯣꯁꯥꯏꯇꯤ ꯑꯁꯤꯒꯤ ꯔꯤꯒꯨꯂꯔ ꯕꯣꯔꯗ ꯑꯃ ꯁꯦꯝꯗꯨꯅ ꯃꯄꯨꯡ ꯐꯥꯕ ꯆꯤꯌꯔꯃꯦꯟ ꯂꯩꯍꯟꯅꯅꯕ ꯑꯣꯊꯣꯔꯤꯇꯤꯅ ꯑꯊꯨꯕꯗ ꯃꯤꯈꯜ ꯄꯥꯡꯊꯣꯛꯅꯕ ꯍꯣꯠꯅꯕꯤꯌꯨ꯫ ꯂꯩꯕꯥꯛ ꯑꯁꯤꯒꯤ ꯑꯣꯏꯅ ꯂꯧꯃꯤꯁꯤꯡꯒꯤ ꯌꯥꯏꯐꯅꯕ ꯂꯨꯄꯥ ꯀ꯭ꯔꯣꯔ 44.98 ꯁꯦꯡꯁꯟ ꯇꯧꯈꯤꯕꯗ ꯁ꯭ꯇꯦꯠ ꯑꯁꯤꯒꯤ ꯑꯣꯏꯅꯗꯤ ꯂꯧꯕ ꯉꯝꯍꯧꯗ꯭ꯔꯦ꯫ ꯔꯤꯚꯥꯏꯕꯦꯜ ꯄꯦꯀꯦꯖ ꯂꯧꯕ ꯉꯝꯍꯧꯗꯕ ꯑꯁꯤꯃꯛ ꯀꯣꯑꯣꯄꯔꯦꯇꯤꯚ ꯁꯣꯁꯥꯏꯇꯤ ꯑꯁꯤ ꯃꯄꯨꯡ ꯐꯥꯅ ꯃꯊꯧ ꯇꯧꯗꯕꯗꯒꯤꯅꯤ꯫ ꯈꯨꯟꯅꯥꯏ ꯑꯁꯤꯕꯨ ꯆꯥꯎꯈꯠꯅꯕꯒꯤꯗꯃꯛ ꯀꯣꯑꯣꯄꯔꯦꯇꯤꯚ ꯃꯦꯅꯦꯖꯃꯦꯟꯠ ꯇ꯭ꯔꯦꯟ ꯇꯧꯔꯕ ꯃꯤꯑꯣꯏꯁꯤꯡꯗ ꯈꯨꯟꯅꯥꯏ ꯑꯁꯤ ꯆꯥꯎꯈꯠꯅꯕꯒꯤꯗꯃꯛ ꯗꯤꯄꯥꯔꯠꯃꯦꯟꯠ ꯑꯁꯤ ꯁꯤꯟꯅꯕꯤꯌꯨ꯫ ꯃꯁꯤꯃꯛꯅ ꯑꯃꯒ ꯑꯃꯒꯒꯤ ꯃꯔꯛꯇ ꯀꯣꯑꯣꯄꯔꯦꯁꯟ ꯂꯩꯅꯕ ꯍꯦꯟꯒꯅꯤ꯫ ꯆꯥꯛꯊꯨꯡ ꯐꯤꯊꯨꯡ ꯃꯥꯟꯅꯕ ꯁ꯭ꯇꯦꯠ ꯑꯃ ꯑꯣꯏꯅꯕ ꯂꯣꯏꯅꯅ ꯁꯦꯟꯇꯔꯅ ꯄꯤꯔꯛꯄ ꯆꯥꯛꯊꯨꯡꯁꯤꯡ ꯂꯧꯕ ꯉꯝꯅꯕꯒꯤꯗꯃꯛ ꯃꯤꯈꯜ ꯑꯁꯤ ꯑꯊꯨꯕꯗ ꯄꯥꯡꯊꯣꯛꯄꯤꯌꯨ꯫ ꯀꯣꯑꯣꯄꯔꯦꯇꯤꯚ ꯆꯥꯎꯈꯠꯇꯅ ꯃꯅꯤꯄꯨꯔ ꯆꯥꯎꯈꯠꯄ ꯉꯝꯂꯣꯏ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯇꯦꯟꯇꯛꯄ ꯄꯥꯎ ꯑꯃꯅ, ꯏꯀꯣ ꯄꯥꯠ ꯑꯃꯗꯤ ꯈꯔꯨꯡ ꯄꯥꯠ ꯃꯧꯈꯠꯂꯛꯄꯗꯒꯤ ꯑꯀꯣꯏꯕꯒꯤ ꯃꯤꯌꯥꯝ ꯏꯆꯥꯎ ꯃꯥꯌꯣꯛꯅꯔꯦ꯫ ꯍꯧꯈꯤꯕ ꯅꯨꯃꯤꯠ ꯈꯔꯅꯤ ꯑꯁꯤꯗ ꯊꯧꯕꯥꯜ ꯗꯤꯁꯇ꯭ꯔꯤꯛꯀꯤ ꯏꯀꯣ ꯄꯥꯠ ꯑꯃꯁꯨꯡ ꯈꯔꯨꯡ ꯄꯥꯠꯇ ꯏꯁꯤꯡ ꯃꯧꯈꯠꯂꯛꯄꯗꯒꯤ ꯄꯥꯠꯁꯤꯡ ꯑꯁꯤꯒꯤ ꯃꯄꯥꯟꯗ ꯈꯨꯟꯗꯥꯔꯤꯕ ꯃꯤꯑꯣꯏꯁꯤꯡ ꯅꯧꯅ ꯏꯆꯥꯎꯒꯤ ꯑꯋꯥꯕ ꯃꯥꯌꯣꯛꯅꯔꯦ꯫ ꯍꯧꯈꯤꯕ ꯆꯌꯣꯜ ꯑꯃꯔꯣꯝ ꯑꯁꯤꯗ ꯂꯦꯞꯇꯅ ꯆꯨꯔꯛꯈꯤꯕ ꯅꯣꯡꯅ ꯄꯥꯠ ꯑꯁꯤꯒꯤ ꯏꯃꯥꯏ ꯋꯥꯡꯈꯠꯂꯛꯇꯨꯅ ꯏꯁꯤꯡ ꯄꯥꯊꯣꯔꯛꯄꯗꯒꯤ ꯊꯧꯕꯥꯜ ꯂꯩꯁꯪꯊꯦꯝ ꯈꯣꯡ ꯃꯅꯨꯡꯗ ꯌꯨꯝ, ꯉꯥꯌꯣꯛ ꯐꯥꯝ ꯑꯃꯗꯤ ꯂꯧꯐꯝ ꯀꯌꯥ ꯏꯁꯤꯡ ꯊꯨꯝꯖꯤꯟꯈꯤꯗꯨꯅ ꯁꯥ ꯁꯟ ꯀꯌꯥ ꯌꯥꯎꯅ ꯃꯐꯝ ꯑꯁꯤꯒꯤ ꯃꯤꯑꯣꯏꯁꯤꯡ ꯂꯩꯐꯝ ꯆꯥꯐꯝ ꯈꯪꯗꯅ ꯂꯩꯔꯤ꯫ ꯏꯆꯥꯎꯒ ꯃꯔꯤ ꯂꯩꯅꯅ ꯂꯩꯁꯪꯊꯦꯝ ꯑꯄꯨꯟꯕ ꯂꯨꯞꯀꯤ ꯂꯤꯒꯦꯜ ꯑꯦꯗꯚꯥꯏꯖꯔ ꯀꯩꯁꯥꯝ ꯄ꯭ꯔꯤꯌꯣꯕ꯭ꯔꯇꯅ ꯐꯣꯡꯗꯣꯔꯛꯄꯗ, ꯍꯟꯗꯛꯀꯤ ꯏꯆꯥꯎ ꯑꯁꯤꯅ ꯊꯧꯕꯥꯜ ꯂꯩꯁꯪꯊꯦꯝ ꯈꯣꯡ ꯃꯅꯨꯡ ꯃꯈꯥ ꯂꯩꯀꯥꯏꯒꯤ ꯌꯨꯝꯊꯣꯡ 200ꯔꯣꯝ ꯏꯁꯤꯡ ꯊꯨꯝꯖꯤꯟꯈ꯭ꯔꯦ꯫ ꯉꯥꯌꯣꯛ ꯐꯥꯝ 200ꯔꯣꯝꯁꯨ ꯏꯁꯤꯡꯅ ꯑꯃꯥꯡ ꯑꯇꯥ ꯊꯣꯛꯂꯦ꯫ ꯍꯧꯖꯤꯛ ꯐꯥꯎꯕꯗ ꯂꯩꯉꯥꯛꯅ ꯔꯤꯂꯤꯐ ꯀꯦꯝꯞ ꯑꯃ ꯍꯥꯡꯗꯣꯛꯄ ꯅꯠꯇꯅ ꯑꯇꯩ ꯊꯣꯏꯗꯣꯛꯄ ꯃꯇꯦꯡ ꯄꯤꯔꯛꯄ ꯂꯩꯇ꯭ꯔꯤ꯫ ꯑꯃꯔꯣꯝꯗ ꯗꯤꯁꯇ꯭ꯔꯤꯛ ꯐꯤꯁꯔꯤ ꯑꯣꯐꯤꯁꯥꯔ ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯔꯤ ꯂꯩꯅꯕꯁꯤꯡ ꯂꯥꯛꯇꯨꯅ ꯌꯦꯡꯁꯤꯜꯂꯝꯂꯕꯁꯨ ꯄꯤꯐꯝ ꯊꯣꯛꯄ ꯃꯇꯦꯡ ꯑꯃꯠꯇ ꯄꯤꯕꯗꯤ ꯂꯩꯇ꯭ꯔꯤ꯫ ꯂꯩꯁꯪꯊꯦꯝ ꯈꯣꯡ ꯃꯅꯨꯡ ꯃꯈꯥ ꯂꯩꯀꯥꯏ ꯃꯩꯔꯥ ꯄꯥꯏꯕꯤꯒꯤ ꯁꯦꯀ꯭ꯔꯦꯇꯔꯤ ꯀꯩꯁꯥꯝ ꯌꯥꯏꯐꯕꯤꯅ ꯏꯁꯤꯡ ꯏꯆꯥꯎ ꯑꯁꯤꯅ ꯃꯔꯝ ꯑꯣꯏꯗꯨꯅ ꯌꯨꯝ ꯀꯌꯥꯒꯤ ꯁꯥꯏꯖꯤꯟ ꯌꯧꯗꯨꯅ ꯑꯋꯥꯕ ꯃꯥꯌꯣꯛꯅꯔꯤ꯫ ꯃꯤꯑꯣꯏ ꯀꯌꯥ ꯃꯩꯔꯥꯁꯪ ꯑꯃꯗꯤ ꯔꯤꯂꯤꯐ ꯀꯦꯝꯞꯇ ꯆꯪꯖꯐꯝ ꯂꯧꯗꯨꯅ ꯂꯩꯔꯤ꯫ ꯃꯤꯌꯥꯝꯅ ꯑꯁꯨꯛ ꯋꯥꯅꯔꯤꯉꯩ ꯆꯩꯔꯛ ꯑꯁꯤꯗ ꯀꯅꯥꯒꯨꯝꯕ ꯈꯔꯅ ꯀꯨꯝꯍꯩ ꯑꯃꯒꯨꯝ ꯌꯦꯡꯕ ꯂꯥꯛꯄ ꯑꯁꯤ ꯇꯧꯍꯟꯅꯤꯡꯗꯦ ꯍꯥꯏꯅ ꯐꯣꯡꯗꯣꯔꯛꯂꯤ꯫ ꯑꯗꯣ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫